ꯅꯨꯡꯁꯤꯕ ꯍꯥꯏꯕꯁꯦ ꯌꯥꯝꯅ ꯑꯔꯨꯕ ꯒꯦꯝ ꯑꯃꯅꯤ꯫ ꯃꯥꯅ ꯅꯪꯉꯣꯟꯗ ꯀꯔꯝ ꯍꯥꯏꯅ ꯃꯤꯁ ꯇꯧꯍꯟꯒꯅꯤ ꯈꯟꯕꯗ ꯅꯪꯅ ꯔꯤꯂꯦꯁꯟꯁꯤꯞ ꯂꯩꯔꯕꯁꯨ ꯅꯠꯇ꯭ꯔꯒ ꯍꯧꯕꯗ ꯉꯥꯏꯔꯤꯕ ꯑꯣꯏꯔꯁꯨ ꯀꯅꯥꯒꯨꯝꯕ ꯑꯃꯅ ꯅꯪꯕꯨ ꯀꯌꯥꯝ ꯄꯥꯝꯒꯦ ꯍꯥꯏꯕꯁꯦ ꯑꯔꯥꯏꯕ ꯅꯠꯇꯦ꯫ ꯅꯨꯄꯥꯅ ꯃꯇꯝ ꯆꯨꯞꯄꯗ ꯃꯥꯒꯤ ꯐꯤꯂꯤꯡꯁ ꯐꯣꯡꯗꯣꯛꯑꯣꯏ, ꯑꯗꯨꯕꯨ ꯑꯆꯝꯕ ꯄꯥꯝꯕꯩ ꯈꯔ ꯂꯩ ꯃꯥꯅ ꯅꯪꯕꯨ ꯃꯤꯁ ꯇꯧꯕ ꯍꯦꯟꯍꯟꯅꯕ꯫ ꯁꯤꯒꯤ ꯚꯤꯗꯤꯑꯣꯁꯤꯗ ꯑꯩꯈꯣꯏ ꯈꯪꯃꯤꯟꯅꯁꯤ ꯁꯥꯏꯟ ꯈꯔ, ꯀꯔꯝ ꯍꯥꯏꯅ ꯅꯪꯕꯨ ꯈꯜꯍꯟꯒꯅꯤ ꯑꯃꯗꯤ ꯅꯪꯒ ꯂꯣꯏꯅꯅꯤꯡꯍꯟꯒꯅꯤ꯫ ꯁꯤꯒꯤ ꯅꯨꯡꯒꯤ ꯑꯣꯏꯕ ꯋꯥꯈꯜꯂꯣꯟꯁꯤꯅ ꯀꯔꯝ ꯍꯥꯏꯅ ꯊꯃꯣꯏꯒꯤ ꯃꯔꯤ ꯂꯩꯍꯟꯅꯤ ꯑꯃꯗꯤ ꯃꯥꯅ ꯅꯪꯕꯨ ꯃꯥꯒꯤ ꯄꯨꯟꯁꯤꯗ ꯊꯦꯡꯅꯕꯒꯤ ꯃꯃꯜ ꯈꯪꯍꯟꯅꯤ꯫ ꯃꯈꯥ ꯇꯥꯅ ꯌꯦꯡꯕꯤꯌꯨ, ꯃꯥꯅ ꯀꯔꯝ ꯍꯥꯏꯅ ꯃꯤꯁ ꯇꯧꯍꯟꯅꯤ ꯍꯥꯏꯕꯗꯣ꯫ ꯅꯪꯅ ꯃꯥꯒꯤ ꯁ꯭ꯄꯦꯁ ꯃꯇꯝ ꯄꯤꯕ ꯀꯥꯟꯗ ꯋꯥꯈꯜ ꯈꯟꯖꯔꯛꯀꯅꯤ, ꯅꯨꯄꯥꯅ ꯅꯪꯕꯨ ꯃꯤꯁ ꯇꯧꯕ ꯍꯧꯔꯛꯀꯅꯤ꯫ ꯃꯁꯤ ꯇꯥꯕꯗ ꯃꯥꯕꯨ ꯆꯦꯂꯦꯟꯖ ꯇꯧꯕ ꯃꯥꯟꯅꯤ, ꯑꯗꯨꯕꯨ ꯅꯨꯄꯥꯕꯨ ꯃꯁꯥꯒꯤ ꯁ꯭ꯄꯦꯁ ꯃꯇꯝ ꯄꯤꯕꯅ ꯃꯁꯥ ꯃꯊꯟꯇ ꯈꯪꯍꯜꯂꯤ ꯀꯌꯥꯝꯅ ꯃꯥꯅ ꯅꯪꯕꯨ ꯂꯨꯝꯅ ꯂꯧꯕꯒꯦ ꯍꯥꯏꯕꯗꯣ꯫ ꯅꯪꯅ ꯃꯥꯒꯤ ꯑꯀꯣꯏꯕꯗ ꯑꯗꯨꯝ ꯂꯩꯔꯒꯗꯤ ꯃꯁꯤꯅ ꯅꯪꯕꯨ ꯂꯥꯏꯅ ꯂꯧꯔꯛꯀꯅꯤ꯫ ꯃꯁꯥꯒꯤ ꯃꯇꯝ ꯁ꯭ꯄꯦꯁ ꯄꯤꯕꯅ ꯃꯥꯅ ꯅꯪꯒ ꯂꯣꯏꯅꯈꯤꯕ ꯃꯤꯀꯨꯞꯇꯨꯒꯤ ꯃꯇꯥꯡꯗ ꯈꯟꯍꯜꯂꯤ ꯑꯃꯗꯤ ꯅꯪ ꯌꯥꯎꯕꯅ ꯃꯥꯒꯤ ꯄꯨꯟꯁꯤꯗ ꯀꯌꯥꯝ ꯄꯦꯜꯍꯜꯂꯤ ꯍꯥꯏꯕꯗꯨ꯫ ꯃꯁꯥꯒꯤ ꯁ꯭ꯄꯦꯁ ꯃꯇꯝ ꯄꯤꯕꯅ ꯅꯪꯅ ꯃꯥꯒ ꯂꯣꯏꯅꯔꯛꯄꯗ ꯍꯦꯟꯅ ꯄꯨꯟꯁꯤꯒꯤ ꯑꯥꯔꯊ ꯂꯩꯍꯜꯂꯤ꯫ ꯄꯨꯝꯅꯃꯛꯁꯤ ꯔꯤꯂꯦꯁꯟꯁꯤꯞꯇꯣ ꯕꯦꯂꯦꯟꯁ ꯑꯃꯗ ꯊꯝꯕꯒꯤ ꯋꯥꯅꯤ꯫ ꯃꯁꯥꯅ ꯃꯁꯥꯕꯨ ꯊꯥꯖꯕ ꯑꯃꯗꯤ ꯃꯥꯒꯤ ꯑꯣꯏꯖꯔꯤꯕꯗꯨꯗ ꯄꯦꯟꯖꯕ ꯅꯨꯄꯤꯗꯣ ꯅꯨꯄꯥꯅ ꯃꯤꯁ ꯇꯧꯒꯜꯂꯤ꯫ ꯅꯪꯅ ꯀꯟꯐꯤꯗꯦꯟ ꯑꯣꯏꯕ ꯀꯥꯟꯗ ꯅꯁꯥꯗꯒꯤ ꯏꯟꯗꯤꯄꯦꯟꯗꯦꯟ ꯑꯣꯏꯕ ꯅꯁꯥꯒꯤ ꯃꯃꯜ ꯈꯪꯖꯕ ꯎꯔꯛꯀꯅꯤ꯫ ꯃꯁꯤꯅ ꯅꯨꯄꯥꯗ ꯈꯪꯍꯜꯂꯤ ꯅꯪꯅ ꯃꯉꯣꯟꯗ ꯉꯥꯊꯨꯗꯨꯅ ꯍꯤꯡꯗꯦ, ꯃꯥꯒꯤ ꯑꯌꯥꯕ ꯌꯥꯗꯕꯗ ꯅꯪꯒꯤ ꯄꯨꯟꯁꯤ ꯗꯤꯄꯦꯟ ꯇꯧꯗꯦ ꯍꯥꯏꯕꯁꯦ꯫ ꯃꯁꯤꯅ ꯇꯥꯏꯑꯣꯟꯅꯕꯤꯗ ꯅꯨꯄꯥꯅ ꯅꯪꯒ ꯍꯦꯟꯅ ꯂꯣꯏꯅꯅꯤꯡꯉꯤ꯫ ꯅꯨꯄꯥꯅ ꯃꯤꯁ ꯇꯧꯏ ꯀꯟꯐꯤꯗꯦꯟ ꯑꯣꯏꯕ ꯅꯨꯄꯤ, ꯃꯔꯝꯗꯤ ꯃꯈꯣꯏꯅ ꯈꯣꯏꯗꯥꯖꯩ ꯃꯗꯨꯒꯤ ꯊꯧꯅꯥꯗꯣ꯫ ꯃꯁꯤꯅ ꯅꯤꯡꯁꯤꯡꯍꯜꯂꯤ ꯃꯈꯣꯏꯗ ꯀꯔꯤꯒꯤ ꯃꯥꯅ ꯅꯪꯉꯣꯟꯗ ꯑꯦꯇ꯭ꯔꯦꯛꯇꯦꯗ ꯑꯣꯏꯔꯤꯕꯅꯣ ꯏꯍꯥꯟ ꯍꯥꯟꯕꯗ꯫ ꯅꯪꯅ ꯃꯤꯅꯨꯡꯁꯤ ꯂꯩꯔꯕ ꯑꯗꯨꯕꯨ ꯀꯥ ꯍꯦꯟꯅ ꯃꯥꯒꯤꯗꯃꯛ ꯎꯠꯊꯣꯛꯇ꯭ꯔꯕ ꯅꯪꯕꯨ ꯃꯤꯁ ꯇꯧꯕ ꯍꯧꯔꯛꯀꯅꯤ ꯅꯪꯅ ꯆꯞ ꯆꯥꯅ ꯕꯦꯂꯦꯟꯁ ꯊꯝꯕꯗ꯫ ꯅꯪꯒꯤ ꯃꯤꯅꯨꯡꯁꯤꯗꯣ ꯅꯨꯄꯥꯅ ꯊꯥꯒꯠꯀꯅꯤ, ꯑꯗꯨꯕꯨ ꯀꯥ ꯍꯦꯟꯅ ꯃꯤꯅꯨꯡꯁꯤ ꯎꯠꯂꯒꯗꯤ ꯅꯨꯄꯥꯅ ꯅꯪꯉꯣꯟꯗ ꯊꯝꯕ ꯚꯦꯜꯌꯨꯗꯣ ꯍꯟꯊꯔꯛꯀꯅꯤ꯫ ꯅꯨꯄꯥꯅ ꯊꯥꯒꯠꯂꯤ ꯅꯨꯄꯤꯒꯤ ꯃꯤꯅꯨꯡꯁꯤ ꯋꯥꯈꯜꯂꯣꯟ, ꯑꯗꯨꯕꯨ ꯃꯁꯥꯒꯤ ꯄꯨꯟꯁꯤ ꯂꯩꯖꯕ, ꯑꯄꯥꯝꯕ ꯑꯅꯤꯡꯕ ꯃꯁꯥꯒꯤ ꯕꯥꯎꯟꯗꯔꯤ ꯂꯩꯖꯕ꯫ ꯃꯁꯤꯅ ꯔꯤꯂꯦꯁꯟꯁꯤꯞꯇꯣ ꯗꯥꯏꯅꯥꯃꯤꯛ ꯑꯣꯏꯍꯜꯂꯤ ꯑꯃꯗꯤ ꯅꯨꯄꯥꯅ ꯅꯪꯕꯨ ꯈꯟꯍꯜꯂꯤ ꯅꯪꯅ ꯃꯅꯥꯛꯇ ꯂꯩꯇꯕꯗ꯫ ꯅꯪꯒꯤ ꯃꯤꯅꯨꯡꯁꯤꯗꯣ ꯃꯥꯅ ꯃꯤꯁ ꯇꯧꯅꯤ ꯃꯇꯝ ꯆꯨꯞꯄꯗ ꯅꯪꯒꯤ ꯃꯤꯅꯨꯡꯁꯤꯗꯣ ꯐꯪꯗ꯭ꯔꯒꯗꯤ꯫ ꯃꯍꯧꯁꯥꯅ ꯅꯨꯄꯥꯗꯤ ꯃꯣꯏꯅ ꯃꯨꯟꯅ ꯈꯪꯗꯕ ꯑꯃꯗꯤ ꯃꯄꯨꯡ ꯐꯥꯅ ꯑꯣꯏꯕ ꯉꯝꯗꯕ ꯄꯣꯠꯇ ꯄꯨꯛꯅꯤꯡ ꯆꯤꯡꯁꯤꯜꯂꯤ꯫ ꯃꯨꯟꯅ ꯈꯪꯕ ꯉꯝꯗ꯭ꯔꯕ ꯅꯑꯣꯡ ꯅꯇꯧꯗꯨꯗ ꯃꯥꯅ ꯅꯪꯒꯤ ꯃꯇꯥꯡꯗ ꯈꯟꯍꯜꯂꯤ ꯅꯪꯒꯤ ꯃꯁꯛ ꯆꯞ ꯆꯥꯅ ꯈꯪꯅꯕ ꯍꯣꯠꯅꯕꯗ꯫ ꯃꯁꯤꯅ ꯅꯪꯉꯣꯟꯗ ꯒꯦꯝ ꯁꯥꯟꯅꯧ ꯍꯥꯏꯕ ꯅꯠꯇꯦ, ꯅꯪꯒꯤ ꯄꯨꯝꯅꯃꯛꯇꯣ ꯎꯠꯊꯣꯛꯀꯅꯣ ꯍꯥꯏꯕꯅꯤ꯫ ꯃꯥꯅ ꯅꯪꯒꯤ ꯃꯇꯥꯡꯗ ꯈꯪꯗꯕ ꯃꯌꯥꯝ ꯑꯃ ꯂꯩꯔꯗꯤ ꯃꯥꯅ ꯅꯪꯕꯨ ꯍꯦꯟꯅ ꯃꯤꯁ ꯇꯧꯔꯛꯀꯅꯤ ꯈꯪꯗꯕꯗꯨ ꯈꯪꯅꯕ꯫ ꯅꯈꯣꯏꯕꯥꯅꯤꯒꯤ ꯔꯤꯂꯦꯁꯟꯁꯤꯞꯇꯣ ꯃꯥꯅ ꯅꯪꯒ ꯂꯣꯏꯅꯕꯗ ꯄꯦꯟꯖꯕ ꯅꯨꯡꯉꯥꯏꯖꯔꯒꯗꯤ ꯃꯥꯅ ꯅꯪꯕꯨ ꯃꯤꯁ ꯇꯧꯅꯤ ꯅꯪꯅ ꯃꯅꯥꯛꯇ ꯂꯩꯇꯕ ꯀꯥꯟꯗ꯫ ꯅꯣꯛꯄ, ꯀꯥ ꯍꯦꯟꯅ ꯈꯟꯖꯟꯗꯕ, ꯀꯔꯤꯒꯨꯝꯕ ꯃꯤꯠꯀꯨꯞ ꯑꯃꯕꯨ ꯅꯨꯡꯉꯥꯏꯍꯟꯕ ꯉꯝꯃꯒꯗꯤ ꯅꯨꯄꯥꯅ ꯅꯪꯕు ꯃꯤꯁ ꯇꯧꯅꯤ ꯅꯪꯅ ꯂꯥꯞꯊꯣꯛꯈꯤꯕꯗ꯫ ꯅꯪꯒ ꯂꯣꯏꯅꯕꯅ ꯄꯨꯟꯁꯤꯒꯤ ꯑꯋꯥꯕ ꯃꯌꯥꯝ ꯑꯃꯗꯒꯤ ꯂꯥꯞꯊꯣꯛꯍꯜꯂꯒꯗꯤ ꯃꯥꯅ ꯅꯪꯕꯨ ꯈꯧꯔꯥꯡꯅꯤ ꯅꯪꯅ ꯃꯅꯥꯛꯇ ꯂꯩꯇꯕ ꯀꯥꯟꯗ꯫ ꯃꯥꯒꯤ ꯄꯨꯟꯁꯤꯒꯤ ꯄꯥꯟꯗꯝ ꯐꯪꯅꯕ ꯍꯣꯠꯅꯕꯗ ꯅꯪꯅ ꯁꯄꯣꯔꯇꯤꯞ ꯑꯣꯏꯔꯕ, ꯍꯥꯏꯔꯤꯕ ꯃꯤꯁꯛꯇꯣ ꯅꯪꯅ ꯑꯣꯏꯔꯕ, ꯃꯥꯒꯤ ꯑꯅꯤꯡꯕ ꯑꯄꯥꯝꯕꯗ ꯄꯨꯛꯅꯤꯡ ꯊꯧꯒꯠꯂꯕ, ꯅꯪꯒꯤ ꯄꯣꯖꯤꯇꯤꯞ ꯑꯣꯏꯕ ꯅꯑꯣꯡ ꯅꯇꯧꯗꯣ ꯃꯥꯅ ꯃꯤꯁ ꯇꯧꯅꯤ꯫ ꯃꯥꯅ ꯈꯪꯉꯛꯀꯅꯤ
ꯅꯪꯅ ꯃꯥꯒꯤ ꯀꯦꯌꯔ ꯂꯧꯕꯇ ꯅꯠꯇꯅ ꯃꯥꯒꯤ ꯆꯥꯎꯈꯠꯄ ꯃꯥꯏꯄꯥꯛꯄꯗꯨ ꯎꯅꯤꯡꯏ ꯍꯥꯏꯕꯁꯦ꯫ ꯁꯄꯣꯔꯇꯤꯚ ꯑꯣꯏꯕ ꯍꯥꯏꯔꯒ ꯃꯥꯒꯤ ꯄꯨꯝꯅꯃꯛ ꯇꯧꯕꯤꯌꯨ ꯍꯥꯏꯕ ꯅꯠꯇꯦ꯫ ꯑꯗꯨꯒꯤ ꯃꯍꯨꯠꯇ ꯃꯥꯒꯤ ꯇꯧꯔꯨꯕꯗ ꯊꯧꯅꯥ ꯂꯤꯡꯖꯦꯜ ꯍꯥꯞꯄꯤꯕ ꯑꯣꯏꯌꯨ ꯍꯥꯏꯕꯅꯤ꯫ ꯅꯪꯅ ꯃꯥꯒꯤ ꯕꯥꯎꯟꯗꯔꯤ ꯔꯦꯁꯄꯦꯛ ꯇꯧꯔꯒꯗꯤ ꯅꯨꯄꯥꯅ ꯃꯃꯜ ꯂꯩꯅ ꯈꯜꯂꯤ ꯀꯅꯥꯒꯨꯝꯕ ꯑꯃꯕꯨ ꯃꯥꯒꯤ ꯕꯥꯎꯟꯗꯔꯤ ꯔꯦꯁꯄꯦꯛ ꯇꯧꯕꯗꯣ꯫ ꯑꯗꯨꯅ ꯎꯠꯂꯤ ꯅꯪꯅ ꯃꯥꯕꯨ ꯈꯪꯕꯤ, ꯃꯥꯒꯤ ꯗꯔꯀꯥꯔ ꯑꯣꯏꯕꯕꯨ꯫ ꯃꯥꯒꯤ ꯄꯥꯔꯁꯣꯅꯦꯜ ꯁ꯭ꯄꯦꯁ ꯑꯣꯏꯒꯦꯔꯥ ꯅꯠꯇ꯭ꯔꯒ ꯃꯥꯒꯤ ꯍꯣꯕꯤꯁ, ꯊꯕꯛꯇ ꯐꯣꯀꯁ ꯇꯧꯒꯗꯕ ꯃꯇꯝ ꯑꯣꯏꯔꯁꯨ, ꯃꯥꯒꯤ ꯄꯨꯟꯁꯤꯒꯤ ꯇꯣꯉꯥꯟ-ꯇꯣꯉꯥꯟꯕ ꯃꯁꯛꯈꯩꯁꯦ ꯈꯪꯕꯤꯕ, ꯔꯦꯁꯄꯦꯛ ꯇꯧꯔꯒꯗꯤ ꯅꯨꯄꯥꯅ ꯅꯪꯕꯨ ꯃꯤꯁ ꯇꯧꯔꯛꯀꯅꯤ꯫ ꯅꯪꯅ ꯃꯤꯠꯀꯨꯞ ꯈꯨꯗꯤꯡ ꯃꯥꯒꯤ ꯄꯨꯟꯁꯤꯗ ꯁꯔꯨꯛ ꯌꯥꯅꯕ ꯍꯣꯠꯅꯗ꯭ꯔꯕ, ꯃꯥꯅ ꯅꯪꯒ ꯂꯣꯏꯅꯅꯤꯡꯉꯛꯀꯅꯤ꯫ ꯃꯔꯝꯗꯤ ꯃꯥꯅ ꯐꯥꯎꯅꯤ ꯅꯪꯅ ꯃꯥꯕꯨ ꯃꯤ ꯑꯃ ꯑꯣꯏꯅ ꯔꯦꯁꯄꯦꯛ ꯇꯧꯏ ꯍꯥꯏꯕꯗꯣ꯫ ꯅꯪꯅ ꯃꯥꯕꯨ ꯑꯟꯗꯔꯁ꯭ꯇꯦꯟꯗ ꯇꯧꯏ ꯍꯥꯏꯕꯁꯦ ꯈꯪꯍꯟꯕ ꯌꯥꯝꯅ ꯃꯔꯨ ꯑꯣꯏ꯫ ꯅꯪꯅ ꯊꯃꯣꯏꯒꯤ ꯃꯔꯤ ꯂꯩꯕ ꯄꯥꯝꯕꯗꯧꯅ ꯅꯨꯄꯥꯁꯨ ꯄꯥꯝꯃꯤ ꯃꯇꯝ ꯆꯨꯞꯄꯗ ꯎꯠꯊꯣꯛꯇ꯭ꯔꯒꯁꯨ꯫ ꯅꯪꯅ ꯃꯥꯕꯨ ꯇꯁꯦꯡꯅ ꯑꯟꯗꯔꯁ꯭ꯇꯦꯟꯗ ꯇꯧꯏ, ꯃꯥꯒꯤ ꯑꯀꯤꯕ, ꯃꯥꯒꯤ ꯃꯪꯂꯥꯟ, ꯃꯥꯒꯤ ꯑꯅꯤꯡꯕ ꯑꯟꯗꯔꯁ꯭ꯇꯦꯟꯗ ꯇꯧꯏ ꯈꯪꯍꯟꯕ ꯀꯥꯟꯗ ꯅꯨꯄꯥꯅ ꯃꯗꯨꯒꯤ ꯐꯤꯂꯤꯡꯁ, ꯊꯃꯣꯏꯒꯤ ꯃꯔꯤꯗꯣ ꯃꯤꯁ ꯇꯧꯏ꯫ ꯅꯪꯅ ꯏꯟꯗꯤꯄꯦꯟꯗꯦꯟꯇ ꯑꯣꯏꯔꯗꯤ ꯅꯨꯄꯥꯅ ꯅꯪꯕꯨ ꯍꯦꯟꯅ ꯃꯤꯁ ꯇꯧꯅꯤ꯫ ꯃꯁꯤꯒꯤ ꯏꯟꯗꯤꯄꯦꯟꯗꯦꯟꯇ ꯑꯣꯏꯕꯁꯤꯅ ꯅꯪꯁꯦ ꯅꯁꯥꯒꯤ ꯅꯃꯥꯟꯅꯕ, ꯍꯣꯕꯤꯁ, ꯄꯥꯝꯖꯕ ꯂꯩꯕ, ꯃꯄꯨꯡ ꯐꯥꯕ ꯃꯤ ꯑꯃ ꯑꯣꯏꯅ ꯎꯅꯤ꯫ ꯅꯪꯒꯤ ꯍꯦꯄꯤꯅꯦꯁꯀꯤꯗꯃꯛ ꯅꯪꯒꯤ ꯄꯨꯟꯁꯤꯁꯦ ꯅꯨꯄꯥꯗ ꯗꯤꯄꯦꯟꯗ ꯇꯧꯗꯕ ꯑꯣꯏꯅ ꯅꯁꯥꯒꯤ ꯄꯨꯟꯁꯤ ꯑꯃ ꯂꯩꯖꯕ꯫ ꯃꯁꯤꯒꯤ ꯏꯟꯗꯤꯄꯦꯟꯗꯦꯟꯇ ꯑꯣꯏꯕꯒꯤ ꯅꯦꯆꯔꯁꯦ ꯅꯨꯄꯥꯗ ꯌꯥꯝꯅ ꯑꯦꯇ꯭ꯔꯦꯛꯇꯤꯚ ꯑꯣꯏ꯫ ꯅꯨꯄꯥꯗꯤ ꯆꯦꯂꯦꯟꯖ ꯄꯥꯝꯃꯤ, ꯅꯪꯅ ꯃꯉꯣꯟꯗ ꯆꯦꯂꯦꯟꯖ ꯇꯧꯕ ꯃꯇꯝꯗ꯫ ꯍꯩꯁꯤꯡꯕꯒꯤ ꯃꯇꯥꯡ ꯑꯣꯏꯒꯦꯔꯥ, ꯍꯛꯆꯥꯡꯒꯤ ꯑꯣꯏꯒꯦꯔꯥ ꯅꯠꯇ꯭ꯔꯒ ꯊꯃꯣꯏꯒꯤ ꯑꯣꯏꯒꯦꯔꯥ, ꯃꯗꯨꯅ ꯅꯨꯄꯥꯕꯨ ꯔꯤꯂꯦꯁꯟꯁꯤꯞꯇꯨꯗ ꯑꯦꯟꯒꯦꯖ ꯇꯧꯍꯜꯂꯤ꯫ ꯅꯨꯄꯤꯅ ꯅꯨꯄꯥꯕꯨ ꯆꯦꯂꯦꯟꯖ ꯇꯧꯕ ꯉꯝꯃꯕ, ꯃꯥꯒꯤ ꯋꯥꯈꯜ ꯍꯟꯊꯍꯟꯗꯕꯤꯗ, ꯃꯗꯨꯅ ꯅꯨꯄꯥꯅ ꯅꯉꯣꯟꯗꯒꯤ ꯂꯥꯞꯊꯣꯛꯈꯤꯕ ꯉꯝꯃꯣꯏ, ꯑꯗꯨꯒ ꯅꯪꯕꯨ ꯃꯤꯁ ꯇꯧꯅꯤ ꯅꯪꯅ ꯃꯅꯥꯛꯇ ꯂꯩꯇ꯭ꯔꯀꯥꯟꯗ꯫ ꯅꯨꯄꯥꯅ ꯇꯧꯊꯣꯔꯛꯄ ꯊꯕꯛ ꯃꯆꯥ-ꯃꯆꯥ ꯃꯌꯥꯝ ꯑꯃꯗ ꯅꯪꯅ ꯑꯦꯄ꯭ꯔꯤꯁꯤꯌꯦꯠ ꯇꯧꯕꯤꯔꯒꯗꯤ ꯃꯗꯨꯅ ꯔꯤꯂꯦꯁꯟꯁꯤꯞꯇꯨꯗ ꯑꯆꯧꯕ ꯈꯦꯠꯅꯕ ꯑꯃ ꯄꯨꯔꯛꯀꯅꯤ꯫ ꯅꯨꯄꯥꯗꯤ ꯃꯁꯥꯕꯨ ꯚꯦꯜꯌꯨ ꯂꯩꯕ ꯑꯃ ꯑꯣꯏꯅ ꯐꯤꯜ ꯇꯧꯖꯩ꯫ ꯅꯪꯅ ꯃꯥꯒꯤ ꯑꯄꯤꯛ-ꯑꯄꯤꯛꯄ ꯑꯦꯛꯁꯄ꯭ꯔꯦꯁꯟꯗꯣ ꯈꯪꯕꯤꯔꯒꯗꯤ ꯃꯗꯨꯅ ꯃꯥꯕꯨ ꯅꯨꯡꯉꯥꯏꯍꯟꯕ ꯐꯥꯎꯍꯜꯂꯤ꯫ ꯁꯤꯒꯤ ꯐꯤꯂꯤꯡꯁꯁꯦ ꯑꯦꯄ꯭ꯔꯤꯁꯤꯌꯦꯠ ꯇꯧꯕꯒꯤ ꯃꯥꯅ ꯃꯤꯁ ꯇꯧꯅꯤ ꯅꯪꯅ ꯃꯅꯥꯛꯇ ꯂꯩꯇꯕ ꯀꯥꯟꯗ꯫ ꯃꯔꯝꯗꯤ ꯀꯅꯥꯒꯨꯝꯕ ꯑꯃꯅ ꯇꯁꯦꯡꯅ ꯑꯄꯤꯛ-ꯑꯄꯤꯛꯄ ꯊꯧꯗꯣꯛ ꯃꯌꯥꯝ ꯑꯃꯒꯤ ꯚꯦꯜꯌꯨ ꯈꯪꯕꯁꯦ ꯄꯨꯟꯁꯤꯗ ꯐꯪꯕ ꯋꯥꯏ꯫